ꯑꯍꯥꯟꯕꯃꯛꯇꯗ ꯈ꯭ꯋꯥꯏ ꯃꯌꯥꯝꯕꯨ ꯏꯀꯣꯛꯅꯣꯅ ꯈꯨꯔꯨꯝꯖꯔꯤ. ꯉꯁꯤꯁꯨ ꯃꯍꯧꯁꯥꯒꯨꯝꯅ ꯋꯥꯔꯤ ꯃꯆꯥ ꯑꯃꯈꯛ ꯄꯨꯗꯨꯅ ꯂꯥꯛꯆꯔꯤ. ꯋꯥꯔꯤ ꯃꯆꯥ ꯑꯁꯤꯒꯤ ꯃꯃꯤꯡꯅ ꯑꯌꯨꯛꯀꯤ ꯅꯨꯃꯤꯠꯂꯩ. ꯋꯥꯔꯤ ꯃꯆꯥ ꯑꯁꯤꯒꯤ ꯑꯏꯕꯅ ꯁꯔꯠꯆꯟꯗ꯭ꯔ ꯅꯣꯡꯊꯣꯝꯕꯅꯤ. ꯍꯧꯖꯤꯛ ꯃꯌꯥꯝ ꯄꯨꯟꯅ ꯋꯥꯔꯤ ꯃꯆꯥ ꯑꯁꯤ ꯇꯥꯃꯤꯟꯅꯔꯁꯤ. ꯅꯨꯃꯤꯠꯇꯨ ꯑꯩ ꯐꯤꯔꯣꯜ ꯍꯣꯡꯗꯣꯛꯇꯨꯅ ꯏꯔꯨꯖꯐꯝ ꯀꯥꯗ ꯆꯪꯒꯦ ꯇꯧꯕꯇꯃꯛ ꯃꯉꯥꯏꯔꯤ. ꯅꯪꯍꯧꯔꯣꯏꯗꯕꯒꯤ ꯃꯇꯥꯒꯨꯝ ꯑꯔꯥꯛ ꯑꯈꯪꯒꯤ ꯃꯤꯡꯒꯧ ꯑꯃ, "ꯕꯆꯟ, ꯕꯆꯟ!" ꯀꯅꯥꯅꯣ? ꯍꯟꯅ ꯌꯦꯡꯊꯣꯛꯂꯨꯏ. ꯎꯔꯛꯏ ꯊꯥꯖꯔꯨꯗꯕ ꯃꯍꯥꯛ ꯑꯗꯨ. ꯑꯩꯕꯨ ꯎꯕꯗ ꯃꯌꯥ ꯏꯉꯧ ꯉꯧꯅ ꯊꯤꯟꯗꯣꯛꯇꯨꯅ ꯍꯦꯛ ꯅꯣꯛꯏ, "ꯔꯃꯟ, ꯃꯥꯏ ꯗꯤꯌꯔ!" ꯄꯥꯎꯈꯨꯝ ꯑꯃꯃꯨꯛ ꯉꯥꯏꯅꯗꯅ ꯏꯕꯥꯅꯤ ꯆꯦꯠꯅ ꯀꯣꯟꯁꯤꯟꯅꯩ. ꯃꯥꯅ ꯁꯥꯎꯅ ꯍꯥꯏꯔꯛꯏ, "ꯀꯩꯒꯤꯅꯣ ꯑꯩꯕꯨ ꯈꯪꯍꯜꯂꯛꯇ꯭ꯔꯤꯕꯗꯤ?" "ꯅꯍꯥꯛ ꯌꯨꯝꯗ ꯂꯩꯇꯦ ꯍꯥꯏꯕ ꯇꯥꯏ, ꯑꯗꯨꯅꯅꯤ." ꯃꯥꯕꯨ ꯁꯥꯎꯗꯅꯕ ꯈꯨꯝꯈꯤꯕ ꯑꯩꯒꯤ ꯄꯥꯎꯈꯨꯝꯅꯤ. ꯏꯔꯨꯖꯗꯅ ꯑꯃꯨꯛ ꯍꯟꯖꯤꯜꯂꯛꯇꯨꯅ ꯐꯝꯃꯤꯟꯅꯔꯦ. ꯃꯥꯏ ꯑꯣꯟꯁꯤꯟꯅꯩ, ꯆꯨꯔꯨꯞ ꯊꯛꯃꯤꯟꯅꯩ. ꯑꯩꯅ ꯀꯂꯤꯀꯇꯥꯗꯒꯤ ꯂꯩꯔꯛꯄ ꯑꯦꯄꯜ ꯄꯨꯊꯣꯛꯇꯨꯅ ꯆꯥꯃꯤꯟꯅꯩ. ꯔꯃꯟ ꯑꯩꯒꯤ ꯄꯤꯁꯛ ꯄꯤꯛꯂꯤꯉꯩꯗꯒꯤ ꯇꯤꯟꯅꯔꯛꯄ ꯃꯔꯨꯞꯅꯤ. ꯆꯥꯛ ꯄꯨꯈꯝ ꯑꯃꯠꯇꯗ, ꯐꯃꯨꯡ ꯑꯃꯠꯇꯗ, ꯐꯥꯜ ꯑꯃꯠꯇꯗ ꯈꯛ ꯊꯥꯅꯕ ꯂꯩꯇꯦ. ꯉꯁꯤꯅ ꯆꯍꯤ 6ꯀꯤ ꯃꯇꯨꯡꯗ ꯑꯍꯥꯟꯕ ꯎꯅꯕꯅꯤ. ꯃꯍꯧꯁꯥꯒꯨꯝ ꯃꯥꯒꯤ ꯃꯣꯃꯣꯟ ꯃꯤꯅꯣꯛ ꯀꯥꯏꯔꯝꯗ꯭ꯔꯤ. ꯆꯩꯔꯨꯡ ꯑꯅꯤꯗꯨꯗꯤ ꯈꯔꯗꯪ ꯆꯞꯁꯤꯜꯂꯝꯂꯦ. ꯁꯛꯐꯝꯁꯨ ꯈꯖꯤꯛ ꯂꯩꯁꯤꯜꯂꯝꯂꯦ. ꯌꯨꯝ ꯄꯥꯟꯕꯗꯒꯤ ꯆꯥꯎꯔꯕ ꯄꯨꯂꯨꯝ ꯀꯣꯛꯊꯣꯡ ꯅꯥꯕꯅ ꯑꯣꯏꯕ ꯇꯥꯏ. ꯃꯥꯅ ꯍꯥꯏꯔꯛꯏ, "ꯑꯩꯅ ꯂꯥꯛꯂꯤꯕꯁꯤ ꯈꯪꯂꯕ꯭ꯔꯥ?" ꯑꯩꯅ ꯈꯨꯝꯈꯤ, "ꯈꯪꯏ." "ꯀꯩꯒꯤꯅꯣ ꯑꯗꯨꯗꯤ?" ꯑꯩ ꯂꯥꯛꯂꯤ ꯇꯥꯕꯗ, "ꯅꯠꯇꯦ, ꯋꯥ ꯂꯩ." ꯃꯥꯅ ꯃꯈꯥ ꯁꯝꯊꯔꯛꯏ, "ꯉꯁꯤꯗꯤ ꯑꯩꯒꯤꯗ ꯆꯥꯛ ꯆꯔꯥ ꯑꯃꯇꯪ ꯆꯥꯃꯤꯟꯅꯔꯨꯁꯤ." "ꯍꯍ, ꯑꯗꯨꯔꯥ?" ꯑꯩꯅ ꯅꯣꯛꯇꯨꯅ ꯈꯨꯝꯈꯤ, ꯌꯥꯝꯅ ꯌꯥꯡꯅ. "ꯆꯥꯛꯇꯨꯕꯨ ꯀꯣꯟꯅꯗꯤ ꯆꯥꯃꯤꯟꯅꯕ ꯌꯥꯗ꯭ꯔꯥꯅꯦ?" "ꯌꯥꯗꯕꯅꯤ. ꯑꯩ ꯍꯧꯖꯤꯛ ꯑꯊꯥꯞꯄ ꯃꯐꯝꯗ ꯄꯣꯁꯇꯤꯡ ꯂꯩꯔꯤ, ꯎꯈ꯭ꯔꯨꯜꯗꯅꯤ. ꯍꯌꯦꯡ ꯑꯃꯨꯛ ꯇꯟꯅꯃꯛ ꯆꯠꯈꯤꯒꯗꯧꯔꯤꯕꯅꯤ." "ꯅꯪ ꯀꯔꯤ ꯍꯥꯏꯕ? ꯌꯦꯁ ꯑꯣꯔ ꯅꯣ?" "ꯐꯩ, ꯑꯩ ꯂꯥꯛꯀꯦ." "ꯑꯗꯨꯗꯤ ꯑꯩ ꯆꯠꯂꯦ." "ꯉꯟꯅ ꯂꯥꯛꯎꯀꯣ, ꯏꯃꯥꯈꯣꯏ ꯎꯅꯔꯝꯗ꯭ꯔꯦ." ꯃꯍꯥꯛ ꯍꯔꯥꯎꯅ ꯆꯦꯟꯆꯠ ꯆꯠꯈꯤ꯫ ꯃꯥꯅ ꯆꯠꯈꯤꯕꯗꯨ ꯌꯦꯡꯅ ꯌꯦꯡꯅ ꯑꯩꯍꯥꯛ ꯁꯣꯔ ꯃꯄꯤ ꯑꯃ ꯁꯥꯡꯅ ꯍꯣꯟꯇꯣꯛꯈꯤ. ꯅꯤꯡꯁꯤꯡꯂꯛꯏ ꯁꯣꯔꯣꯖꯤꯅꯤ. ꯃꯥꯒꯤ ꯌꯨꯝꯗ ꯑꯩꯍꯥꯛ ꯉꯁꯤ ꯅꯧꯍꯧꯅꯅ ꯆꯥꯛ ꯆꯥꯕ ꯆꯠꯀꯗꯕ. ꯑꯩꯒꯤꯁꯨ ꯂꯩꯔꯝꯃꯤ ꯃꯇꯝ ꯑꯃꯗ ꯅꯨꯡꯁꯤꯕꯒꯤꯗꯃꯛ ꯃꯤꯠꯂꯨꯗꯒꯤ ꯄꯤ ꯆꯤꯟꯊꯕ ꯉꯝꯕ ꯊꯝꯃꯣꯏ ꯑꯃ. ꯉꯁꯤꯗꯤ ꯃꯍꯥꯛ ꯅꯨꯡꯉꯥꯏꯅ ꯄꯥꯜꯂꯤ, ꯅꯥ ꯌꯦꯛꯇꯅ. ꯃꯆꯥ ꯑꯃꯗꯤ ꯃꯄꯨꯔꯣꯏꯕꯒꯤ ꯁꯦꯕꯥ ꯐꯪꯖꯗꯨꯅ. ꯃꯗꯨꯃꯛꯇꯅ ꯑꯩꯒꯤ ꯄꯦꯟꯖꯕꯅꯤ. ꯃꯍꯥꯛ ꯏꯔꯩꯀꯥꯏꯒꯤ ꯂꯩꯁꯥꯕꯤ ꯃꯆꯥꯅꯤ. ꯏꯕꯥꯅꯤ ꯂꯣꯡꯒꯥꯅꯤ. ꯑꯩꯅ ꯀ꯭ꯂꯥꯁ 8ꯇ ꯇꯝꯂꯤꯉꯩ ꯅꯨꯡꯁꯤꯅꯈꯤ, ꯌꯥꯝꯅ ꯅꯨꯡꯁꯤꯅꯈꯤ. ꯇꯝꯐꯝ ꯊꯣꯛꯇꯦ. ꯃꯇꯝ ꯆꯨꯞꯄ ꯃꯥꯒꯤ ꯃꯅꯥꯛꯇ ꯂꯩꯖꯔꯒꯇ ꯑꯩꯒꯤ ꯅꯨꯡꯉꯥꯏꯖꯕ ꯍꯥꯏꯕꯗꯨ ꯑꯣꯏꯈꯤꯕꯅꯤ. ꯃꯥꯁꯨꯅꯤ. ꯅꯣꯡꯃꯇꯪ ꯎꯅꯍꯧꯗꯕ ꯌꯥꯗꯦ. ꯑꯉꯥꯡ ꯊꯥꯔꯛꯇꯨꯅ ꯑꯩꯕꯨ ꯍꯦꯛꯇ ꯀꯧꯔꯛꯈꯤ. ꯈꯨꯡꯒꯪꯒꯤ ꯆꯝꯂꯕ ꯄꯨꯟꯁꯤ ꯃꯔꯦꯟ ꯑꯃꯗ ꯂꯦꯜꯂꯛꯈꯤ ꯃꯥꯗꯤ. ꯂꯥꯏꯔꯤꯛ ꯂꯥꯏꯁꯨ ꯊꯣꯏꯅ ꯇꯝꯍꯧꯗꯦ. ꯊꯕꯛꯅ ꯃꯤꯑꯣꯏꯕꯒꯤ ꯄꯨꯟꯁꯤꯗ ꯃꯥꯁꯨ ꯂꯦꯟꯈꯤ. ꯑꯉꯥꯡ ꯑꯣꯏꯔꯤꯉꯩꯗꯒꯤ ꯐꯤꯁꯥ ꯂꯣꯟꯁꯥ ꯇꯧꯔꯛꯏ. ꯑꯍꯜ ꯂꯃꯟꯒꯤ ꯃꯇꯦꯡ ꯄꯥꯡꯂꯛꯈꯤ. ꯃꯇꯝꯗꯨꯒꯤ ꯑꯩꯒꯤ ꯏꯊꯧꯁꯨ ꯃꯥꯒꯤ ꯐꯤꯁꯥ ꯐꯥꯜꯗ ꯐꯝꯂꯒ ꯅꯨꯃꯤꯠ ꯆꯨꯞꯄ ꯑꯃ ꯃꯥꯕꯨ ꯌꯦꯡꯖꯕꯅꯤ. ꯋꯥ ꯊꯣꯏꯅ ꯉꯥꯡꯅꯗꯦ. ꯃꯥꯅ ꯍꯥꯏꯈꯤꯕ ꯍꯥꯏꯕꯇꯕꯨ ꯑꯩꯅ ꯃꯥꯒꯤ ꯐꯤꯁꯥ ꯐꯥꯟꯗ ꯐꯝꯂꯒ ꯃꯥꯒꯤ ꯊꯕꯛ ꯃꯉꯝ ꯆꯠꯂꯤ, ꯃꯌꯦꯛ ꯐꯖꯅ ꯊꯣꯛꯄ ꯍꯦꯜꯂꯤ, ꯑꯁꯤꯇꯅꯤ. ꯃꯥ ꯑꯩꯅꯕꯨ ꯃꯅꯥꯛꯇ ꯐꯝꯂꯕꯗꯤ ꯃꯊꯋꯥꯏ ꯅꯨꯡꯉꯥꯏꯅ ꯎꯏ, ꯃꯣꯃꯣꯟ ꯅꯣꯛꯏ, ꯏꯁꯩ ꯉꯪꯏ. ꯆꯍꯤ ꯈꯔꯒꯤ ꯇꯨꯡꯗ ꯅꯣꯡꯃꯗꯤ ꯊꯥꯖꯗꯅ ꯄꯥꯎ ꯑꯃ ꯇꯥꯈꯤ. ꯃꯗꯨ ꯇꯥꯕꯗ ꯅꯨꯄꯤꯃꯆꯥ ꯑꯣꯏꯕꯒꯤ ꯍꯧꯅꯁꯥ ꯃꯥꯅ ꯀꯌꯥꯒꯤ ꯃꯇꯤꯛ ꯑꯩꯒꯤ ꯈꯨꯠ ꯄꯥꯏꯗꯨꯅ ꯀꯞꯈꯤꯕ, ꯑꯩꯕꯨ ꯆꯠꯈꯤꯒꯅꯨ ꯍꯥꯏꯅ ꯀꯌꯥꯔꯛ ꯈꯥꯡꯈꯤꯕ, ꯃꯥꯒꯤ ꯃꯤꯠꯇꯒꯤ ꯇꯥꯔꯛꯄ ꯑꯁꯥꯕ ꯄꯤꯔꯥꯡꯁꯤꯡꯗꯨ ꯎꯔꯒ ꯀꯞꯈꯤꯕꯅꯤ ꯊꯥꯖꯗꯅ ꯑꯩꯁꯨ꯫ ꯏꯕꯥꯅꯤꯒꯤ ꯆꯝꯂꯕ ꯃꯇꯧꯁꯤ ꯃꯥꯒꯤ ꯃꯃꯥꯅ ꯎꯈ꯭ꯔ ꯃꯥꯜꯂꯦ. ꯆꯪꯂꯛꯇꯨꯅ ꯍꯥꯏꯔꯦ, "ꯑꯆꯨꯝꯕꯅꯤ ꯕꯁꯟꯇ ꯁꯣꯔꯣ, ꯇꯥꯎ, ꯏꯃꯥ ꯋꯥ ꯍꯥꯏꯒꯦ꯫ ꯑꯍꯜ ꯂꯃꯟꯅ ꯉꯁꯤ ꯉꯥꯡꯂꯤ ꯁꯛꯂꯤꯕ ꯄꯨꯝꯕ ꯅꯈꯣꯏꯒꯤ ꯇꯨꯡꯒꯤ ꯌꯥꯏꯐꯅꯕꯒꯤꯗꯃꯛꯅꯤ꯫ ꯅꯈꯣꯏ ꯌꯥꯝꯅ ꯅꯧꯔꯤ,
ꯁꯥꯡꯂꯕ ꯄꯨꯟꯁꯤ ꯂꯝꯕꯤ ꯆꯠꯅꯅꯕ ꯇꯨꯡꯒꯤ ꯂꯝꯕꯦꯟ ꯐꯥꯠꯂꯨꯀꯣ. ꯃꯇꯝ ꯆꯥꯅ ꯏꯃꯥꯅ ꯑꯩꯒꯤ ꯁꯣꯔꯣꯕꯨ ꯅꯈꯨꯠꯇ ꯁꯤꯟꯅꯒꯦꯀꯣ ꯕꯁꯟꯇ. ꯃꯇꯝ ꯈꯔ ꯅꯛꯅ ꯇꯥꯝꯅꯈꯤ ꯏꯕꯥꯅꯤꯃꯛ. ꯋꯥꯈꯤ ꯈꯥꯡꯕꯗ ꯀꯥꯏꯅ ꯃꯩꯆꯥꯛꯇꯨ. ꯍꯧꯈꯤ ꯃꯇꯝ ꯈꯔ ꯖꯨꯒ ꯀꯌꯥꯃꯨꯛ ꯍꯧꯈꯤꯕꯒꯨꯝ. ꯑꯩꯍꯥꯛ ꯃꯦꯇ꯭ꯔꯤꯛ ꯄꯔꯤꯈꯥ ꯅꯤꯡꯊꯤꯅ ꯄꯥꯁ ꯇꯧꯈꯤ. ꯄꯥꯕꯨꯡꯅ ꯀꯌꯥꯗ ꯍꯔꯥꯎꯈꯤꯕ. ꯃꯈꯥ ꯇꯝꯊꯅꯕ ꯀꯣꯏꯆꯦꯟ ꯆꯦꯟꯕ ꯍꯣꯠꯅꯔꯤ. ꯃꯇꯝꯁꯤꯗ ꯄꯥꯎ ꯑꯃꯁꯨ ꯑꯩꯒꯤ ꯅꯥꯀꯣꯡꯗ ꯇꯥꯈꯤ. ꯁꯣꯔꯣꯕꯨ ꯊꯥꯖ ꯌꯣꯟꯖꯅꯕ ꯀꯟꯅ ꯍꯣꯠꯅꯔꯦ ꯍꯥꯏꯕ. ꯍꯣꯏ, ꯑꯣꯏꯕ ꯌꯥꯏ. ꯃꯤꯉꯣꯟ ꯑꯣꯏꯕꯒꯤ ꯊꯥꯖ ꯌꯣꯟꯖꯕ ꯃꯇꯥꯡ ꯆꯥꯔꯦ ꯃꯍꯥꯛꯇꯤ. ꯑꯗꯨꯕꯨ ꯃꯥꯅꯕꯨ ꯌꯥꯔꯝꯒꯗ꯭ꯔꯥꯅꯦ? ꯅꯣꯡꯃꯗꯤ ꯏꯊꯥ ꯊꯥꯖꯗꯅ ꯑꯩꯒꯤ ꯅꯨꯡꯁꯤꯔꯕ ꯃꯔꯨꯞ ꯔꯥꯃꯦꯟꯅ ꯑꯩꯉꯣꯟꯗ ꯋꯥ ꯑꯃ ꯍꯥꯏꯈꯤ. ꯃꯔꯨꯞ, ꯉꯁꯤꯗꯤ ꯑꯔꯨꯕ ꯋꯥꯐꯝ ꯑꯃ ꯅꯪꯒ ꯇꯥꯟꯅꯒꯦ ꯂꯥꯛꯂꯤꯕꯅꯤ. ꯑꯩ ꯂꯥꯏꯔꯤꯛ ꯃꯈꯥ ꯇꯝꯊꯕ ꯉꯝꯂꯔꯣꯏ. ꯕꯥꯖꯤꯁꯨ ꯂꯩꯈꯤꯗ꯭ꯔꯕꯁꯤꯗ ꯏꯃꯥꯅ ꯑꯩꯕꯨ ꯊꯕꯛ ꯏꯪꯈꯥꯡ ꯑꯃ ꯄꯥꯏꯅꯅꯕ ꯀꯟꯅ ꯍꯣꯠꯅꯔꯤ. ꯃꯥꯃꯅꯁꯨ ꯄꯨꯂꯤꯁꯀꯤ ꯊꯕꯛ ꯑꯃ ꯁꯤꯟꯅꯔꯤ ꯍꯥꯏ, ꯂꯣꯏꯅꯅ ꯃꯧ ꯑꯃꯁꯨ. ꯃꯍꯥꯛ ꯃꯈꯥ ꯇꯥꯊꯕ ꯉꯝꯈꯤꯗꯦ. ꯃꯃꯥꯏ ꯉꯥꯡꯁꯪ ꯉꯥꯡꯅ ꯇꯨꯃꯤꯟ ꯂꯩꯈꯤ. ꯉꯥꯏꯍꯥꯛ ꯂꯩꯔꯒ ꯃꯈꯥ ꯇꯥꯊꯔꯤ. ꯏꯆꯟ ꯄꯤꯁꯛ, ꯏꯅꯥꯎ ꯄꯤꯁꯛ, ꯃꯔꯥꯏꯕꯛ ꯊꯤꯔꯦꯕꯤ ꯑꯩꯒꯤ ꯏꯃꯥ. ꯑꯩ ꯌꯥꯏ ꯊꯕꯛ ꯇꯧꯕꯗꯨ. ꯂꯥꯏꯔꯤꯛ ꯇꯝꯕ ꯇꯣꯛꯄꯗꯨ ꯑꯩ ꯉꯝꯒꯅꯤ, ꯃꯈꯣꯏꯕꯨ ꯊꯥꯛꯄ ꯉꯝꯒꯗꯕ ꯂꯩꯔꯕꯗꯤ. ꯑꯗꯨꯕꯨ ꯖꯨꯒꯁꯤꯒꯤ ꯃꯧꯗꯤ ꯑꯩ ꯊꯤꯕ ꯄꯥꯝꯗ꯭ꯔꯤ. ꯇꯁꯦꯡꯅꯃꯛ ꯑꯩ ꯄꯥꯝꯗꯦ. ꯑꯩꯕꯨ ꯀꯔꯤ ꯇꯧꯔꯣ ꯍꯥꯏꯕꯒꯦ? ꯑꯩꯅ ꯍꯪꯈꯤ. ꯅꯪ ꯃꯁꯤꯃꯇꯪ ꯏꯃꯥꯗ ꯐꯣꯡꯗꯣꯛꯄꯤꯔꯝꯃꯨ. ꯑꯩ ꯆꯠꯂꯒꯦ. ꯑꯃꯨꯛ ꯄꯟꯊꯕ ꯇꯧꯔꯝꯗꯅ ꯃꯍꯥꯛ ꯆꯠꯈꯤ꯫ ꯈꯔꯅꯤꯒꯤ ꯇꯨꯡ ꯃꯇꯝꯗꯨ ꯔꯥꯃꯦꯟꯁꯨ ASIꯒꯤ ꯊꯕꯛ ꯑꯃ ꯐꯪꯂꯦ. ꯇ꯭ꯔꯦꯅꯤꯡ ꯆꯠꯅꯅꯕꯒꯤ ꯀꯣꯏꯆꯦꯟ ꯆꯦꯟꯅꯔꯤ꯫ ꯄꯥꯎꯗꯨꯒꯤ ꯅꯨꯡꯉꯥꯏꯕ ꯐꯣꯡꯗꯣꯔꯛꯄ ꯑꯣꯏꯅ ꯑꯩꯁꯨ ꯆꯠꯂꯨꯏ ꯃꯈꯣꯏꯗ. ꯏꯃꯥ, ꯔꯥꯃꯦꯟꯒꯤ ꯃꯃꯥꯅ ꯀꯌꯥꯗ ꯂꯨꯅ ꯇꯧꯈꯤꯕ. ꯃꯥꯒꯤ ꯊꯕꯛ ꯆꯠꯂꯝꯗꯥꯏꯒꯤ ꯆꯥꯛꯂꯦꯟ ꯏꯕꯥꯅꯤ ꯄꯨꯟꯅ ꯆꯥꯃꯤꯟꯅꯈꯤ꯫ ꯃꯥꯗꯤ ꯆꯠꯈ꯭ꯔꯦ. ꯑꯩꯕꯨꯗꯤ ꯏꯃꯥꯅ ꯄꯣꯊꯥꯈꯣ ꯍꯥꯏꯗꯨꯅ ꯈꯥꯝꯍꯧꯏ꯫ ꯇꯁꯦꯡꯕꯗꯤ ꯋꯥ ꯈꯔ ꯇꯥꯟꯅꯅꯤꯡꯕꯗꯒꯤꯅꯤ. ꯏꯃꯥꯅ ꯍꯥꯏ, ꯅꯪ ꯕꯥꯖꯤ ꯂꯩꯈꯤꯗꯉꯩꯗꯒꯤ ꯑꯩꯁꯨ ꯁꯣꯟꯗꯝ ꯅꯥꯗꯝ ꯄꯨꯡꯀꯨꯏ ꯀꯨꯏꯒꯅꯤ ꯊꯥꯖꯗꯦ꯫ ꯃꯥꯅ ꯍꯥꯏꯔꯤꯕꯁꯤꯅ ꯀꯔꯤꯅꯣ? ꯑꯩ ꯚꯥꯞ ꯇꯥꯗꯦ. ꯑꯩꯅ ꯍꯤꯡꯂꯤꯉꯩ ꯃꯥꯒꯤ ꯀꯔꯃꯁꯤ ꯄꯥꯡꯊꯣꯛꯅꯤꯡꯉꯤ. ꯅꯆꯟꯁꯤꯡ ꯅꯅꯥꯎꯁꯤꯡꯁꯤ ꯃꯈꯨꯠꯇ ꯁꯤꯟꯅꯔꯝꯒꯦ ꯈꯜꯂꯤ꯫ ꯑꯩꯅ ꯈꯨꯝꯈꯤ, ꯆꯨꯝꯃꯤ ꯏꯃꯥ. ꯑꯗꯨꯕꯨ ꯃꯔꯨꯞꯅꯗꯤ ꯍꯧꯖꯤꯛ ꯃꯇꯝꯒꯤ ꯃꯧꯁꯤꯡꯁꯤ ꯀꯤ. ꯐꯅꯕ ꯁꯤꯜꯂꯨꯕꯗꯨꯅ ꯐꯠꯇꯅꯕ ꯑꯣꯏꯈꯤꯕ ꯊꯣꯛꯂꯕꯗꯤ ꯃꯥ ꯌꯥꯝꯅ ꯈꯟꯖꯥꯟꯅꯔꯦ꯫ ꯃꯗꯨꯕꯨ ꯄꯪꯌꯥ ꯌꯥꯕ꯭ꯔꯥꯅꯦ? ꯃꯗꯨ ꯊꯣꯛꯇꯅꯕ ꯑꯩꯅ ꯈꯜꯂꯦ. ꯃꯁꯥꯗ ꯌꯥꯍꯜꯂꯨ꯫ ꯋꯥꯐꯝꯗꯨꯅ ꯑꯩꯕꯨ ꯂꯥꯡꯇꯛꯅꯍꯟꯈꯤ꯫ ꯑꯩꯒꯤ ꯃꯔꯨꯞꯀꯤ ꯃꯧ ꯈꯜꯂꯦ ꯇꯥꯕꯗ ꯈꯪꯈꯤ, ꯍꯪꯈꯤ, ꯀꯅꯥꯅꯣ? ꯇꯥꯁꯤ ꯏꯃꯥ. ꯌꯥꯝꯅ ꯐꯩ. ꯃꯁꯛ ꯃꯇꯧ ꯕꯦꯕꯥꯔ ꯂꯩꯈꯣꯟ ꯐꯖꯩ. ꯏꯅꯛ ꯅꯛꯅ ꯁꯦꯜꯁꯨ ꯆꯪꯂꯔꯣꯏꯗꯕ. ꯏꯃꯥꯒꯤ ꯍꯔꯥꯎꯖꯕꯒꯤ ꯃꯃꯣꯟ ꯃꯥꯏꯊꯣꯡ ꯉꯁꯤꯇꯃꯛ ꯎꯖꯕ ꯐꯪꯈꯤ ꯑꯩꯅ. ꯕꯥꯖꯤ ꯀꯥꯏꯅꯈ꯭ꯔꯕ ꯇꯨꯡꯁꯤꯗ ꯑꯩ ꯀꯌꯥꯗ ꯄꯦꯟꯈ꯭ꯔꯕ. ꯑꯩꯅ ꯋꯥꯁꯛꯇꯨꯅ ꯍꯥꯏꯈꯤ, ꯑꯩ ꯃꯥꯕꯨ ꯁꯣꯏꯗꯅ ꯌꯥꯍꯟꯕ ꯉꯝꯒꯅꯤ. ꯏꯃꯥꯒꯤ ꯅꯤꯡꯕꯇꯗꯤ ꯊꯨꯡꯍꯜꯂꯝꯂꯒꯦ. ꯀꯅꯥꯅꯣ ꯍꯥꯏꯕꯗꯨꯃꯇꯪꯗꯤ ꯇꯥꯛꯄꯤꯌꯨ ꯏꯃꯥ. ꯍꯦꯔꯥ, ꯏꯃꯥꯅ ꯃꯤ ꯀꯣꯏꯅ ꯌꯦꯡꯂꯒ ꯅꯥꯀꯣꯡꯗ ꯂꯣꯠꯂꯞꯅ ꯍꯥꯏꯔꯛꯈꯤ. ꯊꯝꯕꯥꯜꯒꯤ ꯃꯆꯥꯅꯨꯄꯤ ꯁꯣꯔꯣꯖꯤꯅꯤꯕꯨ. ꯁꯣꯔꯣꯖꯤꯅꯤꯕꯨ. ꯑꯩ ꯁ꯭ꯋꯥꯏ ꯂꯥꯎꯈꯤ, ꯇꯨꯃꯤꯟ ꯂꯩꯈꯤ꯫ ꯃꯥꯅ ꯍꯪꯂꯛꯏ, ꯀꯝꯗꯧꯏ ꯏꯃꯥꯅ ꯈꯜꯂꯤꯕ ꯑꯁꯤꯕꯣ? ꯌꯥꯝꯅ ꯐꯩ. ꯑꯅꯤꯡꯕ ꯌꯥꯎꯗꯅ ꯏꯃꯥꯒꯤ ꯄꯥꯎꯈꯨꯝ ꯄꯤꯊꯣꯛꯈꯤ꯫ ꯇꯟꯖꯥ ꯆꯥꯕ ꯍꯥꯏꯕꯁꯤ ꯐꯪꯕ ꯅꯠꯇꯦ ꯄꯥꯛꯅ. ꯏꯃꯥꯅ ꯍꯥꯏꯔꯛꯈꯤꯕ ꯃꯈꯥ ꯇꯥꯊꯔꯛꯏ. ꯃꯥꯅ ꯈꯜꯂꯤꯕꯗꯨ ꯌꯥꯝꯅ ꯂꯥꯜꯂꯤ. ꯄꯨꯝꯅꯃꯛ ꯐꯅꯅꯕ ꯏꯃꯥꯅ ꯅꯉꯣꯟꯗ ꯁꯤꯟꯅꯔꯤ ꯏꯃꯥꯒꯤ ꯕꯁꯟꯇ. ꯀꯔꯤ ꯃꯈꯥ ꯑꯃꯨꯛ ꯇꯥꯈꯤꯕ ꯑꯩ ꯇꯥꯔꯝꯗ꯭ꯔꯦ꯫ ꯑꯩ ꯊꯨꯅꯃꯛ ꯃꯄꯥꯟ ꯊꯣꯔꯛꯈꯤ. ꯂꯥꯛꯈꯤ ꯑꯅꯤꯡꯕ ꯌꯥꯎꯗꯅ ꯈꯣꯡꯅ ꯄꯨꯕ ꯃꯥꯏꯀꯩꯗ꯫ ꯁꯣꯔꯣꯕꯨ, ꯑꯩꯒꯤ ꯁꯣꯔꯣꯖꯤꯅꯤꯕꯨ, ꯃꯇꯧ ꯀꯔꯝꯅ ꯃꯥꯕꯨ ꯋꯥꯈꯜꯁꯤꯗ ꯃꯇꯝ ꯀꯌꯥ ꯑꯃ ꯑꯩꯅ ꯏꯔꯥꯛꯅꯈꯤꯕ. ꯈꯔꯅꯤꯒꯤ ꯇꯨꯡꯗ ꯅꯨꯃꯤꯗꯥꯡꯋꯥꯏꯔꯝ ꯑꯃ ꯁꯣꯔꯣꯒꯤ ꯃꯃꯥꯅ ꯑꯩꯕꯨ ꯑꯃꯨꯛꯇ ꯂꯥꯛꯇꯕ ꯌꯥꯗꯦ ꯍꯥꯏꯅ ꯀꯧꯔꯛꯈꯤ꯫ ꯑꯩꯁꯨ ꯆꯠꯈꯤ꯫ ꯅꯨꯃꯤꯠꯇꯨ ꯃꯃꯥꯡꯉꯩꯒ ꯈꯦꯠꯅꯩ꯫ ꯑꯩꯍꯥꯛ
ꯃꯈꯣꯏꯒꯤ ꯊꯣꯡꯒꯥꯟ ꯍꯦꯛ ꯀꯥꯟꯁꯤꯟꯕꯗ ꯄꯨꯡꯅꯤꯡꯗ ꯑꯣꯟꯊꯣꯛꯅ ꯇꯌꯥꯡꯇ ꯁꯣꯏꯈꯤ꯫ ꯃꯇꯝꯗꯨꯃꯛꯇꯤ ꯁꯟꯙ꯭ꯌꯥ ꯑꯥꯔꯇꯤꯒꯤ ꯈꯣꯟꯖꯦꯜꯇꯅ ꯃꯥꯏꯀꯩ ꯁꯤꯟꯅ ꯅꯤꯟꯈꯤ꯫ ꯁꯨꯃꯥꯡ ꯈꯨꯗꯤꯡ ꯀꯤꯂꯤꯆꯕꯣꯡꯗ ꯎꯆꯥꯟꯒꯤ ꯄꯤꯛꯂꯕ ꯃꯩꯉꯥꯟꯅ ꯉꯥꯜꯂꯤ꯫ ꯙꯨꯞꯀꯤ ꯃꯅꯝꯅ ꯃꯥꯂꯪ ꯏꯄꯣꯝꯗ ꯏꯔꯣꯏꯅꯔꯤ꯫ ꯃꯈꯣꯏꯒꯤ ꯆꯨꯔꯤ ꯇꯥꯐꯝꯗ ꯈꯣꯡꯎꯞ ꯊꯅꯝꯂꯒ ꯀꯥꯈꯠꯂꯤ ꯇꯞꯅ꯫ ꯊꯣꯡꯖꯤꯟ ꯃꯌꯥꯗ ꯐꯅ ꯀꯨꯏꯅ ꯂꯦꯞꯈꯤ, ꯊꯣꯡ ꯊꯥꯡꯖꯤꯟꯕ ꯉꯝꯗꯅ꯫ ꯈꯪꯍꯧꯗꯅ ꯀꯅꯥꯅꯣꯝꯃ ꯊꯣꯡ ꯍꯥꯡꯇꯣꯔꯛꯈꯤ꯫ ꯏꯕꯥꯅꯤꯃꯛ ꯈꯪꯄ꯭ꯔꯦꯛ ꯈꯪꯅꯈꯤ꯫ "ꯏ ꯁꯣꯔꯣꯖꯤꯅꯤ, ꯏꯅꯦꯅ ꯑꯩꯕꯨ ꯀꯧꯕ꯭ꯔꯥ?" ꯑꯩꯅ ꯍꯪꯈꯤ꯫ ꯀꯩꯒꯤꯅꯤ ꯍꯥꯏꯒꯦ? ꯋꯥ ꯂꯩ ꯃꯥꯜꯂꯦ, ꯅꯪꯗꯤ ꯈꯪꯗ꯭ꯔꯥ?" "ꯈꯪꯗꯦ." ꯏꯅꯦꯁꯨ ꯇꯥꯔ ꯃꯥꯜꯂꯦ ꯏꯃꯨꯡꯗꯒꯤ ꯂꯥꯎꯔꯛꯏ꯫ "ꯕꯁꯟꯇ ꯂꯥꯛꯂꯕ꯭ꯔꯥ ꯁꯣꯔꯣ? ꯆꯪꯂꯣ ꯆꯪꯂꯣ." ꯑꯩꯁꯨ ꯄꯟꯕ ꯌꯥꯗꯗꯨꯅ ꯆꯪꯁꯤꯟꯈꯤ꯫ ꯊꯣꯡꯖꯤꯟ ꯃꯌꯥꯒꯤ ꯀꯥꯗꯨꯗ ꯃꯣꯔꯥ ꯑꯃ ꯊꯥꯗꯨꯅ ꯑꯩꯕꯨ ꯐꯝꯍꯜꯂꯤ꯫ ꯇꯔꯨ ꯇꯔꯨ ꯋꯥꯏꯔꯝ ꯇꯩꯊꯣꯛꯂꯕ ꯀꯥꯗꯨ ꯑꯒꯔꯕꯇꯤꯒꯤ ꯃꯅꯝꯅ ꯁꯤꯟꯕ ꯊꯨꯡꯏ꯫ ꯂꯪꯅ ꯁꯦꯡꯗꯣꯛꯂꯕ ꯄꯥꯂꯪꯒꯤ ꯖꯤꯃꯤꯗꯒꯤ ꯊꯣꯔꯛꯄ ꯃꯩꯉꯥꯟꯅ ꯄꯤꯛ ꯊꯜꯂꯤ꯫ ꯏꯅꯦꯁꯨ ꯊꯣꯔꯛꯂꯦ꯫ "ꯐꯤꯗꯥꯀ ꯂꯩꯕ꯭ꯔꯥ ꯏꯕꯨꯡꯉꯣ?" "ꯂꯩꯖꯔꯦ ꯏꯅꯦ." "ꯏꯕꯦꯝꯃ, ꯅꯅꯥꯎꯅ ꯇꯧꯔꯤꯕꯗꯨ ꯈꯔ ꯍꯣꯠꯅꯕꯤꯔꯨ." ꯁꯣꯔꯣꯗ ꯑꯣꯟꯁꯤꯟꯗꯨꯅ ꯍꯥꯏꯈꯤ꯫ ꯃꯥꯁꯨ ꯆꯪꯈꯤ꯫ "ꯃꯥꯝꯃ ꯈꯣꯏꯗꯤ ꯏꯅꯦ?" "ꯅꯪ ꯃꯥꯝꯃ ꯋꯥꯒꯥꯏꯗ ꯆꯠꯈꯤ, ꯉꯁꯤꯗꯤ ꯍꯜꯂꯛꯀꯅꯤ ꯍꯥꯏꯕ ꯊꯥꯖꯗ꯭ꯔꯦ." ꯃꯈꯥ ꯇꯥꯔꯛꯏ꯫ "ꯏꯌꯥꯗꯤ ꯃꯔꯝ ꯑꯣꯛꯄꯅꯤꯅ, ꯍꯥꯏꯕ ꯏꯟꯕꯅꯤꯅ ꯄꯔꯤꯈꯥꯁꯨ ꯀꯌꯥ ꯅꯤꯡꯊꯤꯅ ꯄꯥꯁ ꯇꯧꯔꯕ꯫ ꯅꯪ ꯄꯥꯕꯨꯡꯅ ꯍꯦꯛ ꯍꯔꯥꯎꯖꯕꯅ ꯑꯩꯈꯣꯏꯁꯨ ꯀꯌꯥꯗꯤ ꯅꯨꯡꯉꯥꯏꯖꯔꯕ ꯄꯥꯎꯗꯨ ꯇꯥꯕꯗ ꯉꯁꯤꯗꯤ ꯆꯥꯛ ꯆꯔꯥ ꯑꯃꯇꯪ ꯆꯥꯃꯤꯟꯅꯁꯤ ꯇꯧꯕꯅꯤꯗ꯫ ꯗꯦꯁꯇ ꯂꯥꯏꯔꯤꯛ ꯇꯝꯕ ꯆꯠꯂꯅꯤ ꯍꯥꯏꯕ ꯄꯥꯕꯨꯡꯅ ꯁꯤꯟꯕꯅꯤ, ꯑꯩꯗꯤ ꯈꯪꯖꯗꯦ." "ꯐꯩ ꯐꯩ, ꯅꯄꯥꯕꯨꯡ ꯂꯩꯔꯤꯉꯩꯗ ꯃꯤ ꯑꯣꯏꯅꯅꯕ ꯍꯣꯠꯅꯍꯧꯒꯗꯕꯅꯤ꯫ ꯍꯥꯏꯕ ꯏꯟꯕ ꯐꯩ꯫ ꯑꯩ ꯆꯥꯛ ꯂꯣꯏꯁꯤꯟꯅꯅꯕ ꯍꯣꯠꯅꯔꯨꯒꯦ, ꯐꯝꯂꯝꯈꯣ." "ꯑꯩꯗꯤ ꯆꯥꯗꯕꯁꯨ ꯌꯥꯔꯦꯗ ꯏꯅꯦ." "ꯑꯦ ꯀꯔꯤꯒꯤꯅꯣꯅꯦ, ꯃꯗꯨ ꯌꯥꯕ ꯅꯠꯇꯦ." ꯆꯥꯛꯁꯪꯂꯣꯝꯗ ꯆꯪꯈꯤ꯫ ꯆꯥꯛ ꯆꯥꯕ ꯇꯣꯛꯂꯕ ꯃꯇꯨꯡ ꯑꯩꯒꯤ ꯍꯥꯟꯅꯒꯤ ꯃꯐꯝꯗ ꯐꯝꯂꯤ꯫ ꯑꯩꯅ ꯆꯥꯛ ꯆꯥꯔꯤꯉꯩ ꯍꯥꯟꯅꯅ ꯁꯦꯝ ꯁꯥꯗꯨꯅ ꯊꯝꯂꯝꯃꯤ ꯄꯅꯥ ꯍꯩꯔꯥ ꯁꯥꯏꯠ ꯇꯦꯕꯜ ꯃꯆꯥ ꯑꯃꯗ꯫ ꯁꯣꯔꯣꯅꯅꯤ, ꯃꯥꯗꯤ ꯂꯩꯔꯝꯗꯦ꯫ ꯏꯅꯦꯁꯨ ꯊꯣꯛꯂꯛꯂꯦ, ꯑꯩꯒꯤ ꯅꯥꯛꯇ ꯐꯝꯊꯩ꯫ "ꯄꯅꯥ ꯍꯩꯔꯥꯗꯨ ꯆꯥꯎ ꯏꯕꯨꯡꯉꯣ." ꯃꯥꯁꯨ ꯃꯇꯞ ꯑꯃ ꯂꯧꯈꯤ꯫ ꯄꯅꯥ ꯁꯥꯏꯅ ꯁꯥꯏꯅ ꯃꯥꯅ ꯍꯥꯏꯔꯛꯏ, "ꯉꯁꯤꯗꯤ ꯅꯍꯥꯛꯀ ꯋꯥ ꯈꯔ ꯇꯥꯟꯅꯅꯤꯡꯉꯤ, ꯇꯥꯛꯄꯤꯌꯨ ꯏꯅꯦ." "ꯁꯣꯔꯣꯁꯦ ꯆꯥꯎꯔꯦꯗꯣ, ꯅꯍꯥꯟ ꯃꯥꯒꯤ ꯀꯨꯊꯤ ꯌꯦꯡꯂꯨꯏ, ꯆꯍꯤ 54 ꯆꯪꯂꯝꯂꯦ꯫ ꯗꯁꯥꯁꯨ ꯀꯌꯥ ꯄꯥꯡꯗꯦ ꯍꯥꯏ꯫ ꯕꯦꯕꯥꯗꯥꯟ ꯄꯤꯔꯕꯗꯤ ꯁꯥꯐꯒꯅꯤ ꯍꯥꯏꯔꯤ." ꯁꯣꯔ ꯁꯥꯡꯅ ꯍꯣꯟꯗꯣꯛꯂꯒ ꯃꯈꯥ ꯇꯥꯊꯩ꯫ "ꯃꯍꯥꯛ ꯂꯥꯏꯔꯤꯛ ꯃꯈꯥ ꯇꯝꯊꯈꯤꯒꯅꯤ, ꯃꯥꯒꯤꯗꯤ ꯃꯇꯝ ꯂꯤꯛꯈꯤꯒꯅꯤ, ꯃꯤꯒꯤ ꯃꯤꯅꯣꯛ ꯆꯪꯂꯛꯀꯅꯤ꯫ ꯃꯥꯕꯨ ꯀꯅꯥꯗ ꯊꯥꯖꯕ ꯍꯥꯏꯅ ꯂꯦꯞꯂꯒꯦ ꯏꯅꯦ? ꯉꯁꯤ ꯐꯥꯎꯕꯗ ꯀꯅꯥꯗꯁꯨ ꯀꯔꯤꯒꯨꯝꯕ ꯑꯔꯦꯞꯄ ꯑꯃꯠꯇ ꯍꯥꯏꯈꯤꯗ꯭ꯔꯤ꯫ ꯃꯥꯕꯨ ꯊꯥꯖꯕꯤꯕ ꯇꯥꯔꯕꯗꯤ ꯏꯅꯦ." ꯑꯩꯅ ꯂꯥꯏꯌꯦꯡ ꯐꯥꯏꯅ ꯍꯥꯏꯈꯤ꯫ "ꯑꯩꯒꯤ ꯅꯨꯡꯁꯤꯔꯕ ꯃꯔꯨꯞ ꯔꯥꯃꯦꯟꯗ." ꯃꯈꯥ ꯇꯥꯕ ꯉꯝꯈꯤꯗꯦ, ꯈꯣꯡꯅꯥꯎ ꯑꯁꯤ ꯐꯨꯡꯒꯠꯈꯤ꯫ ꯏꯅꯦꯁꯨ ꯋꯥ ꯃꯈꯥ ꯇꯥꯔꯛꯈꯤꯗꯦ꯫ ꯃꯄꯥꯟꯂꯣꯝꯗꯒꯤ ꯀꯅꯥꯅꯣ ꯑꯃꯅ ꯀꯧꯔꯛꯄꯗꯒꯤ ꯊꯣꯛꯈꯤꯕꯇ ꯃꯉꯥꯏꯔꯤ꯫ ꯉꯁꯥꯏ ꯃꯈꯩ ꯅꯛꯅ ꯂꯨꯝꯗꯨꯅ ꯇꯥꯔꯝꯂꯤꯕꯤ ꯁꯣꯔꯣ ꯆꯦꯟꯊꯣꯔꯛꯏ꯫ "ꯍꯁꯟ, ꯀꯔꯤꯅꯣ ꯅꯪꯅ ꯍꯥꯏꯈꯤꯕꯗꯣ? ꯅꯍꯥꯛ ꯑꯩꯕꯨ ꯄꯨꯟꯁꯤꯁꯤꯃꯒꯤ ꯀꯥꯏꯅꯕ ꯉꯝꯂꯒꯗ꯭ꯔꯥ?" ꯃꯥꯒꯤ ꯃꯤꯠꯎꯗꯒꯤ ꯄꯤ ꯃꯔꯤꯛ ꯃꯔꯤꯛ ꯆꯤꯟꯊꯔꯛꯈꯤ꯫ ꯋꯥ ꯉꯥꯡꯕ ꯊꯣꯛꯈꯤꯗꯦ꯫ "ꯅꯠꯇꯦ ꯁꯣꯔꯣ, ꯀꯥꯏꯅꯕ ꯇꯥꯕꯅꯤ ꯇꯟꯖꯥꯁꯤꯅ꯫ ꯑꯩ ꯉꯁꯤ 5ꯅꯤꯒꯤ ꯇꯨꯡꯗ ꯆꯠꯈ꯭ꯔꯒꯅꯤ, ꯆꯍꯤ 6ꯀꯤꯗꯃꯛ꯫ ꯅꯪ ꯃꯇꯝꯗꯨꯐꯥꯎ ꯑꯩꯕꯨ ꯉꯥꯏꯕ ꯉꯝꯈꯤꯒꯗ꯭ꯔꯥ?" ꯔꯥꯃꯦꯟꯅ "ꯌꯥꯝꯅ ꯐꯩ꯫ ꯏꯪꯏ ꯇꯞꯄꯤ, ꯃꯤꯅꯨꯡꯁꯤ ꯈꯪꯏ, ꯁꯔꯀꯥꯔꯒꯤ ꯊꯕꯛꯁꯨ ꯐꯪꯂꯦ꯫ ꯃꯃꯥꯅꯁꯨ ꯅꯪꯕꯨ ꯌꯥꯝꯅ ꯄꯥꯝꯃꯤ." ꯃꯥ ꯀꯞꯄꯗꯅ ꯃꯊꯧ ꯑꯣꯏꯈꯤ, ꯀꯞꯈꯤ꯫ ꯋꯥ ꯂꯣꯏꯁꯤꯟꯕ ꯅꯪꯍꯧꯗꯦ꯫ ꯃꯃꯥ ꯆꯪꯂꯛꯄꯗꯒꯤ ꯃꯥꯒꯤ ꯃꯤꯀꯞꯈꯣꯜꯁꯨ ꯂꯦꯞꯈꯤ꯫ ꯅꯨꯃꯤꯠ ꯈꯔꯅꯤꯒꯤ ꯇꯨꯡꯗ ꯑꯩ ꯀꯜꯀꯇꯥꯗ ꯄꯥꯡꯂꯛꯈꯤ꯫ ꯊꯥ ꯈꯔ ꯂꯩꯔꯒ ꯔꯥꯃꯦꯟ ꯑꯃꯗꯤ ꯁꯣꯔꯣꯖꯤꯅꯤ ꯂꯨꯍꯣꯡꯈ꯭ꯔꯦ ꯍꯥꯏꯕ ꯄꯥꯎꯁꯨ ꯇꯥꯈꯤ꯫ ꯁꯥꯡꯂꯕ ꯆꯍꯤ 6 ꯑꯁꯤ ꯑꯩ ꯅꯣꯡꯃꯇꯁꯨ ꯌꯨꯝꯗ ꯊꯣꯛꯂꯛꯈꯤꯗ꯭ꯔꯤ꯫
नुमिदांगी पुंग 7 मखाई तारमले थेंखरा माले हाइदुना आइसु रामेनगी युम ताना प्रप चले मखोगी पिक्तक चेंगतक साबा लू हेलबा युम मचा अदुदा चंगले मखोई अनि चंगदुना नुमितुदा आइगी दमक लांगमलिबा माथेल लिकोई कयादा यामख्रबा कयादा निथीना सेम सामलिबा हेक यौखिबगा वा लानथोइना ngangnaba phangnade chak adumak chanare chak chaba hek tokpaga makhogi piktak chengtakpa drawing room da potha hali ramen di pana surup kauramale haiduna laiba sakri ai sofa da hakchang komna tingthokpatamak mangari sorojini na hari puthabige harabasu phamung da puthabiba yagani hangoi bibra oh soro yare yare ngasai makai walan amata ngangnaba phangkhidri kamdauri nungari dana khangauduna soro na momonnok na kumlai naya thang injeduna nungai yaifana panjari thajadana magi miludagi pi marik ama ani chintharakpa ukhi matang asida ai wari macha losinjare khwai punamapu thagatsari